ꯍꯧꯖꯤꯛ ꯍꯧꯖꯤꯛ ꯅꯩꯅꯔꯤꯕ ꯄꯥꯎ ꯈꯔꯗꯪ ꯁꯤꯌꯥꯔ ꯇꯧꯖꯔꯤ꯫ ꯑꯦꯁꯤꯌꯥꯗ ꯑꯃꯦꯔꯤꯀꯥꯒꯤ ꯈꯨꯠ ꯊꯤꯡꯖꯤꯟꯕ ꯍꯧꯔꯛꯂꯤ꯫ ꯆꯥꯏꯅꯥꯅ ꯅꯣꯡꯃ ꯅꯣꯡꯃꯒꯤ ꯄꯥꯋꯔ ꯍꯦꯟꯒꯠꯂꯛꯄꯁꯤꯗ ꯑꯃꯦꯔꯤꯀꯥꯅ ꯃꯗꯨꯗ ꯌꯦꯡꯁꯤꯟꯕꯒꯤꯗꯃꯛ ꯊꯕꯛ ꯈꯔꯗꯤ ꯄꯥꯏꯈꯠꯂꯛꯂꯤ꯫ ꯁꯥꯎꯊ ꯀꯣꯔꯤꯌꯥꯒꯤ ꯁꯃꯨꯗ꯭ꯔꯗ ꯑꯃꯦꯔꯤꯀꯥꯅ ꯅ꯭ꯌꯨꯀ꯭ꯂꯤꯌꯔ ꯁꯕꯃꯦꯔꯤꯟ ꯊꯝꯕꯒꯤ ꯋꯥꯗ ꯂꯦꯞꯈ꯭ꯔꯦ꯫ ꯑꯃꯦꯔꯤꯀꯥ ꯑꯃꯗꯤ ꯆꯥꯏꯅꯥ ꯁꯨꯄꯔ ꯄꯥꯋꯔ ꯉꯥꯛꯇꯅꯤ꯫ ꯂꯩꯕꯥꯛ ꯑꯅꯤ ꯑꯁꯤꯅ ꯐꯖꯅ ꯏꯟꯅꯕꯒ ꯇꯥꯔꯕꯗꯤ ꯏꯟꯗꯤꯌꯥꯒꯤ ꯔꯣꯜ ꯀꯔꯤ ꯑꯣꯏꯒꯅꯤ? ꯃꯁꯤꯁꯨ ꯋꯥꯍꯪꯅꯤ꯫ ꯃꯔꯛ ꯃꯔꯛꯇ ꯑꯃꯦꯔꯤꯀꯥꯅ ꯆꯥꯏꯅꯥꯗ ꯇꯥꯏꯅꯔꯤ, ꯃꯗꯨꯗꯤ ꯆꯥꯏꯅꯥꯅ ꯃꯇꯥꯡ ꯃꯇꯥꯡꯗ ꯑꯅꯧ ꯑꯅꯧꯕ ꯇꯦꯛꯅꯤꯛ ꯁꯤꯖꯤꯟꯅꯔꯒ ꯁ꯭ꯄꯥꯏꯡ ꯇꯧꯕꯒꯤ ꯍꯣꯠꯅꯩ ꯁꯤꯅꯤ꯫ ꯑꯃꯔꯣꯝꯗ ꯆꯥꯏꯅꯥꯅ ꯍꯥꯏꯔꯤ, ꯑꯩꯈꯣꯏꯒꯤ ꯍꯦꯟꯒꯠꯂꯛꯂꯤꯕ ꯄꯥꯋꯔꯕꯨ ꯎꯔꯒ ꯑꯊꯠꯄ ꯀꯌꯥ ꯄꯤꯅꯤꯡꯂꯤꯕꯅꯤ꯫ ꯑꯃꯦꯔꯤꯀꯥ ꯑꯃꯗꯤ ꯁꯥꯎꯊ ꯀꯣꯔꯤꯌꯥꯒꯤ ꯃꯔꯛꯇ ꯏꯇꯤꯍꯥꯁꯤꯛ ꯑꯣꯏꯕ ꯗꯤꯜ ꯑꯃ ꯄꯥꯁ ꯇꯧꯈ꯭ꯔꯦ꯫ ꯅꯣꯔꯊ ꯀꯣꯔꯤꯌꯥꯅ ꯃꯔꯛ ꯃꯔꯛꯇ ꯃꯤꯁꯥꯏꯜ ꯂꯣꯟꯆ ꯇꯧꯕ, ꯇꯦꯁ ꯇꯧꯕꯅꯤ, ꯑꯃ ꯇꯧꯕꯅꯤ ꯍꯥꯏꯗꯨꯅ ꯃꯁꯤꯗ ꯐꯠꯇ ꯅꯨꯡꯗ ꯊꯣꯛꯂꯛꯇꯅꯕ ꯁꯥꯎꯊ ꯀꯣꯔꯤꯌꯥꯅ ꯑꯃꯦꯔꯤꯀꯥꯒ ꯗꯤꯜ ꯑꯃ ꯇꯧꯈꯤꯕꯅꯤ꯫ ꯁꯥꯎꯊ ꯀꯣꯔꯤꯌꯥꯒꯤ ꯔꯥꯁꯇ꯭ꯔꯄꯇꯤ ꯌꯨꯟ ꯁꯨꯛ ꯌꯣꯜ ꯑꯃꯦꯔꯤꯀꯥꯗ ꯍꯟꯗꯛ ꯆꯠꯂꯤ, ꯃꯗꯨꯗ ꯗꯤꯜ ꯑꯁꯦ ꯄꯥꯁ ꯇꯧꯔꯛꯄꯅꯤ꯫ ꯗꯤꯜ ꯑꯁꯤꯒꯤ ꯃꯇꯨꯡ ꯏꯟꯅ ꯁꯥꯎꯊ ꯀꯣꯔꯤꯌꯥꯅ ꯃꯁꯥꯒꯤ ꯅ꯭ꯌꯨꯀ꯭ꯂꯤꯌꯔ ꯄꯥꯋꯔ ꯃꯤꯁꯥꯏꯜꯁꯤꯡꯗꯤ ꯁꯥꯗꯕ, ꯑꯗꯨꯒ ꯑꯃꯦꯔꯤꯀꯥꯒꯤ ꯃꯇꯦꯡꯗꯤ ꯀꯝꯄ꯭ꯂꯤꯠ ꯐꯪꯕ, ꯃꯁꯤꯗ ꯌꯥꯅꯔꯛꯄꯅꯤ꯫ ꯑꯃꯔꯣꯝꯗ ꯆꯥꯏꯅꯥꯅ ꯃꯁꯤꯒꯤ ꯗꯤꯕꯂꯞꯃꯦꯟꯠꯁꯤꯡ ꯑꯁꯤ ꯎꯔꯒ ꯄꯦꯟꯗꯕ ꯄꯣꯛꯂꯤ, ꯑꯗꯨꯒ ꯍꯥꯏ, ꯑꯃꯦꯔꯤꯀꯥꯅ ꯍꯟꯗꯛꯀꯤ ꯃꯇꯥꯡꯁꯤꯗ ꯑꯦꯁꯤꯌꯥꯗ ꯈꯨꯠ ꯊꯥꯖꯤꯜꯂꯛꯄꯅꯤ꯫ ꯍꯟꯗꯛ ꯐꯤꯂꯤꯄꯥꯏꯟꯒ ꯑꯃꯦꯔꯤꯀꯥꯒꯁꯨ ꯄꯨꯟꯅ ꯑꯥꯔꯃꯤ ꯗꯤꯜ ꯑꯃ ꯄꯥꯡꯊꯣꯛꯈ꯭ꯔꯦ꯫ ꯅꯣꯔꯊ ꯐꯤꯂꯤꯄꯥꯏꯟꯗ ꯑꯥꯏꯂꯦꯟ ꯃꯆꯥ ꯑꯃ ꯂꯩꯔꯤ, ꯃꯗꯨꯗ ꯃꯐꯝ ꯑꯁꯤ ꯌꯥꯝꯅ ꯄꯤꯁꯅꯤ꯫ ꯃꯐꯝꯗ ꯂꯩꯕ ꯃꯤꯁꯤꯡ ꯌꯥꯝꯅ ꯁꯥꯟꯇꯤꯗ ꯍꯔꯥꯎ ꯇꯌꯥꯝꯅ ꯈꯔ ꯐꯪꯕ ꯆꯥꯗꯨꯅ ꯂꯦꯜꯂꯤ꯫ ꯑꯥꯏꯂꯦꯟ ꯃꯆꯥ ꯑꯁꯤꯒꯤ ꯃꯤꯁꯤꯡ ꯑꯁꯤ ꯍꯧꯖꯤꯛ ꯃꯤ ꯄꯥꯏꯔꯦ, ꯃꯔꯝꯗꯤ ꯁꯥꯏꯠ ꯑꯃꯗ ꯆꯥꯏꯅꯥ ꯑꯗꯨꯒ ꯁꯥꯏꯠ ꯑꯃꯗ ꯇꯥꯏꯋꯥꯟꯒꯁꯨ ꯅꯛꯅꯩ꯫ ꯑꯥꯏꯂꯦꯟꯁꯤꯗ ꯂꯩꯔꯤꯕ ꯃꯤꯁꯤꯡ ꯉꯥ ꯐꯥꯕ ꯑꯃꯗꯤ ꯂꯧꯎ ꯁꯤꯡꯎꯕ ꯉꯥꯛꯇꯅꯤ꯫ ꯍꯟꯗꯛ ꯑꯥꯏꯂꯦꯟꯁꯤꯗꯅꯤ ꯐꯤꯂꯤꯄꯥꯏꯟ ꯑꯃꯗꯤ ꯑꯃꯦꯔꯤꯀꯥ ꯄꯨꯟꯅ ꯗ꯭ꯔꯤꯜ ꯇꯧꯈꯤꯕꯗꯣ꯫ ꯑꯃꯦꯔꯤꯀꯥ ꯑꯃꯗꯤ ꯃꯥꯒꯤ ꯕꯣꯟꯙꯨꯁꯤꯡꯅ ꯀꯔꯤꯒꯨꯝꯕ ꯆꯥꯏꯅꯥꯒ ꯀꯟꯐ꯭ꯂꯤꯛ ꯑꯣꯏꯔꯕꯁꯨ ꯑꯥꯏꯂꯦꯟ ꯑꯁꯤꯕꯨ ꯌꯨꯁ ꯇꯧꯕ ꯇꯥꯏ꯫ ꯐꯤꯂꯤꯄꯥꯏꯟꯒꯤ ꯅꯣꯔꯊ ꯊꯪꯕ ꯁꯔꯨꯛꯇ ꯂꯩꯕ ꯏꯊꯠ ꯃꯆꯥ ꯑꯁꯤꯒꯤ ꯃꯤꯁꯤꯡꯗꯤ ꯆꯝꯅ ꯄꯨꯟꯁꯤ ꯂꯦꯟꯅꯔꯤ꯫ ꯑꯃꯔꯣꯝꯗ ꯇꯥꯏꯋꯥꯟꯒꯤ ꯁꯨꯗꯥꯅ ꯆꯥꯏꯅꯥꯅ ꯄꯦꯇ꯭ꯔꯣꯂꯤꯡ ꯇꯧꯁꯤꯜꯂꯛꯄ ꯑꯃꯗꯤ ꯍꯟꯗꯛ ꯃꯗꯨꯗ ꯑꯃꯦꯔꯤꯀꯥꯅ ꯗ꯭ꯔꯤꯜ ꯑꯃꯒ ꯇꯧꯁꯤꯜꯂꯕ ꯑꯁꯤꯅ ꯀꯣꯛ ꯁꯥꯍꯜꯂꯦ ꯑꯥꯏꯂꯦꯟ ꯑꯁꯤꯒꯤ ꯃꯤꯁꯤꯡ꯫ ꯂꯥꯟꯗꯤ ꯍꯦꯛꯇ ꯑꯣꯏꯕ ꯌꯥꯄꯣꯠ ꯅꯠꯇꯦ, ꯁꯥꯖꯦꯟ ꯇꯧꯅꯔꯤꯕ ꯉꯥꯛꯇ ꯑꯣꯏꯅꯤ꯫ ꯂꯥꯟ ꯑꯣꯏꯕꯕꯨ ꯍꯦꯛꯇ ꯂꯥꯏꯕ꯭ꯔꯥ? ꯅꯦꯛꯁ ꯏꯌꯔ ꯑꯃꯦꯔꯤꯀꯥꯒꯤ ꯄ꯭ꯔꯦꯁꯤꯗꯦꯟꯁꯤꯌꯦꯜ ꯏꯂꯦꯛꯁꯟ ꯑꯣꯏꯒꯗꯧꯔꯤ꯫ ꯑꯃꯦꯔꯤꯀꯥꯒꯤ ꯃꯊꯪꯒꯤ ꯄ꯭ꯔꯦꯁꯤꯗꯦꯟꯠ ꯑꯣꯏꯅꯤꯡꯂꯤꯕ ꯀꯦꯟꯗꯤꯗꯦꯠꯁꯤꯡꯅ ꯏꯂꯦꯛꯁꯟ ꯀꯦꯝꯄꯦꯟ ꯄꯥꯏꯈꯠꯄ ꯍꯧꯈ꯭ꯔꯦ꯫ ꯃꯁꯤꯗ ꯀꯦꯁ ꯀꯌꯥꯁꯨ ꯃꯀꯣꯛꯇ ꯊꯣꯡꯒꯠꯂꯕ, ꯀꯣꯔꯠꯇꯁꯨ ꯀꯥꯕ ꯇꯥꯔꯤꯕ ꯗꯣꯅꯥꯜꯗ ꯇ꯭ꯔꯝꯞꯁꯨ ꯃꯊꯪꯒꯤ ꯄ꯭ꯔꯦꯁꯤꯗꯦꯟꯁꯤꯌꯦꯜ ꯇꯥꯔꯝ ꯑꯁꯤꯃꯇꯪꯒ ꯄꯥꯏꯍꯧꯈꯤꯒꯦ ꯃꯇꯥꯒꯨꯝ ꯀꯦꯝꯄꯦꯟ ꯄꯥꯏꯈꯠꯂꯛꯂꯤ꯫ ꯃꯥꯅ ꯍꯥꯏ, ꯀꯔꯤꯒꯨꯝꯕ ꯃꯍꯥꯛꯅ ꯃꯊꯪꯒꯤ ꯄ꯭ꯔꯦꯁꯤꯗꯦꯟꯠ ꯑꯣꯏꯅ ꯂꯥꯛꯄ ꯉꯝꯈꯤꯗ꯭ꯔꯕꯗꯤ ꯑꯃꯦꯔꯤꯀꯥ ꯐꯤꯕꯝ ꯆꯥꯔꯔꯣꯏ ꯁꯤꯅꯤ, ꯆꯔꯥꯡ ꯈꯔꯥꯡꯂꯒꯅꯤ꯫ ꯃꯁꯤꯇ ꯅꯠꯇꯅ ꯍꯧꯖꯤꯛ ꯍꯧꯖꯤꯛ ꯄ꯭ꯔꯦꯁꯤꯗꯦꯟꯠ ꯖꯣ ꯕꯥꯏꯗꯦꯟꯒꯤꯁꯨ ꯃꯊꯛꯇ ꯋꯥꯍꯩꯅ ꯑꯦꯇꯦꯛ ꯀꯌꯥ ꯊꯝꯈꯤ꯫ ꯇ꯭ꯔꯝꯞꯅ ꯍꯥꯏ, ꯑꯃꯦꯔꯤꯀꯥꯁꯦ ꯃꯥꯅ ꯑꯣꯏꯐꯝ ꯊꯣꯛꯄ ꯑꯃꯗꯤ ꯆꯠꯐꯝ ꯊꯣꯛꯄ ꯂꯝꯕꯤꯗ ꯆꯠꯇ꯭ꯔꯦ, ꯐꯩꯔꯦꯡꯅꯈ꯭ꯔꯦ꯫ ꯑꯗꯨꯅ ꯂꯩꯕꯥꯛ ꯑꯁꯤ ꯀꯟꯕ ꯇꯉꯥꯏ ꯐꯗꯦ ꯁꯤꯅꯤ꯫ ꯈꯔꯅꯤ ꯃꯥꯡꯗ ꯑꯃꯦꯔꯤꯀꯥꯒꯤ ꯄꯣꯔꯟ ꯁ꯭ꯇꯥꯔ ꯁ꯭ꯇꯣꯔꯃꯤ ꯗꯦꯅꯤꯌꯦꯜꯁꯀ ꯂꯣꯠꯅ ꯃꯔꯤ ꯂꯩꯅꯔꯝꯃꯤ, ꯄꯩꯁꯥ ꯄꯤꯔꯝꯃꯤ ꯍꯥꯏꯕꯒꯤ ꯀꯦꯁ ꯆꯠꯊꯔꯤ꯫ ꯑꯗꯨ ꯐꯥꯎꯕ ꯂꯣꯏꯗ꯭ꯔꯤꯉꯩ ꯑꯃꯨꯛꯀ ꯃꯥꯒꯤ ꯃꯊꯛꯇ ꯅꯨꯄꯤ ꯑꯃꯒꯤ ꯀꯦꯁ ꯑꯃꯒ ꯑꯃꯨꯛ ꯊꯣꯝꯖꯤꯜꯂꯦ꯫ ꯃꯥꯒꯤ ꯃꯤꯡꯅ ꯖꯤꯝ ꯀꯦꯔꯣꯜ ꯀꯧꯏ꯫ ꯃꯉꯣꯟꯗꯁꯨ ꯐꯤꯖꯤꯀꯦꯜ ꯔꯤꯂꯦꯁꯟ ꯇꯧꯔꯝꯃꯤ ꯍꯥꯏꯕꯒꯤ ꯀꯦꯁ ꯑꯦꯂꯤꯒꯦꯁꯟ ꯀꯌꯥ ꯂꯥꯛꯂꯤ꯫ ꯁꯨꯗꯥꯅꯤꯁꯁꯤꯡ ꯑꯋꯥꯕ ꯇꯥꯗꯨꯅ ꯂꯩꯔꯤ꯫ ꯃꯥꯏꯀꯩ ꯑꯅꯤꯒꯤ ꯐꯥꯏꯠꯅ ꯃꯔꯝ ꯑꯣꯏꯔꯒ ꯃꯈꯣꯏꯒꯤ ꯀꯦꯄꯤꯇꯦꯜ ꯈꯥꯔꯇꯣꯝꯒꯤ ꯑꯀꯣꯏꯕꯗ ꯂꯩꯕ ꯃꯤꯁꯤꯡ ꯑꯃꯨꯛ ꯍꯦꯟꯅ ꯋꯥꯅꯔꯦ꯫ ꯆꯥꯅꯕ ꯂꯩꯇꯦ, ꯊꯛꯅꯕ ꯂꯩꯇꯦ꯫ ꯑꯉꯝꯕ ꯃꯈꯣꯏ ꯕ꯭ꯔꯦꯗ ꯆꯥꯏ꯫ ꯕ꯭ꯔꯦꯗ ꯂꯩꯕ ꯊꯣꯛꯄ ꯋꯥꯅꯔꯦ꯫ ꯕ꯭ꯔꯦꯗꯀ ꯁꯥꯒꯁꯦ ꯃꯈꯣꯏ ꯌꯥꯝ ꯄꯥꯝꯕ ꯗꯥꯏꯠꯅꯤ꯫ ꯉꯁꯤꯗꯤ ꯑꯦꯔꯣꯄ꯭ꯂꯦꯟ ꯑꯃ ꯇꯔꯀꯤꯗꯒꯤ ꯂꯥꯛꯈꯤꯕꯅꯤ꯫ ꯃꯈꯣꯏꯒꯤ ꯃꯤꯁꯤꯡ ꯇ꯭ꯔꯦꯞ ꯇꯧꯗꯨꯅ ꯂꯩꯈꯤꯕꯗꯨ ꯔꯦꯁꯀ꯭ꯌꯨ ꯇꯧꯅꯕ, ꯑꯗꯨꯕꯨ ꯀꯥꯞꯅꯔꯛꯄꯗ ꯄ꯭ꯂꯦꯟ ꯑꯗꯨꯗꯁꯨ ꯄꯥꯟꯈ꯭ꯔꯦ꯫ ꯃꯤꯗꯤ ꯁꯤꯍꯧ ꯅꯥꯍꯧꯗ꯭ꯔꯦ, ꯑꯗꯨꯕꯨ ꯄ꯭ꯂꯦꯟ ꯑꯗꯣ ꯔꯤꯄꯦꯌꯔꯒꯤ ꯃꯊꯧꯗꯤ ꯇꯥꯈ꯭ꯔꯦ꯫ ꯃꯥꯏꯀꯩ ꯑꯅꯤꯃꯛ ꯈꯨꯠꯂꯥꯏ ꯊꯥꯗꯕꯒꯤ ꯋꯥ ꯂꯩꯇꯦ꯫ ꯏꯟꯇꯔꯅꯦꯁꯅꯦꯜ ꯄ꯭ꯔꯦꯁꯔ ꯐꯥꯎꯕ ꯃꯈꯣꯏ ꯃꯋꯥ ꯂꯧꯗ꯭ꯔꯦ꯫ 72 ꯑꯋꯥꯔꯁ ꯁꯤꯖꯐꯥꯌꯔꯒꯤ ꯋꯥ ꯂꯩꯈꯤ, ꯑꯗꯨꯕꯨ ꯀꯥꯞꯅꯕ ꯂꯦꯞꯇꯦ꯫ ꯍꯧꯖꯤꯛ ꯐꯥꯎꯕꯗ ꯃꯤ 500 ꯁꯤꯔꯕꯅꯤ, ꯑꯗꯨꯒ 4,200ꯃꯨꯛꯇꯤ ꯁꯣꯛꯂꯕꯅꯤ꯫ ꯃꯥꯂꯦꯝꯁꯤꯗꯁꯨ ꯃꯈꯜ ꯃꯊꯦꯜꯒꯤ ꯋꯥ ꯇꯥꯕ ꯐꯪꯏ ꯍꯥꯏꯕꯗꯨꯅꯤ꯫ ꯀꯦꯅꯥꯗꯤꯌꯟ ꯄꯣꯔꯇꯨꯒꯤꯁ ꯑꯦꯛꯇꯔ ꯚꯣꯟ ꯀꯣꯂꯣꯁꯤ ꯀꯧꯕ ꯑꯁꯦ ꯌꯥꯝꯅ ꯁꯛ ꯐꯖꯈ꯭ꯔꯕ ꯄꯥꯈꯪꯅꯤ꯫ ꯁꯤꯡꯒꯔꯅꯤ, ꯔꯥꯏꯇꯔꯅꯤ, ꯃꯤꯡ ꯂꯩꯈ꯭ꯔꯕ ꯄꯣꯠꯅꯤ ꯑꯃꯁꯨꯡ ꯑꯦꯛꯇꯔꯅꯤ꯫ ꯑꯗꯨꯕꯨ ꯍꯟꯗꯛ ꯀꯣꯔꯤꯌꯟ ꯗ꯭ꯔꯃꯥ ꯑꯃ ꯄꯨꯊꯣꯛꯄꯒꯤ ꯍꯣꯠꯅꯔꯛꯄ ꯇꯥꯟꯖꯥꯗ ꯃꯉꯣꯟꯗ ꯔꯣꯜ ꯑꯃ ꯄꯤꯔꯝꯃꯤ꯫ ꯃꯗꯨꯒꯤ ꯔꯣꯜ ꯑꯗꯨꯗ ꯃꯥꯅ ꯁꯥꯒꯗꯧꯔꯤꯁꯦ ꯀꯣꯔꯤꯌꯥꯒꯤ ꯀꯦ-ꯄꯣꯞ ꯁ꯭ꯇꯥꯔ ꯃꯥꯟꯅꯕꯅꯤ꯫ ꯃꯁꯤꯒꯤꯗꯃꯛꯇ 2 ꯂꯥꯈ ꯗꯣꯂꯔ ꯆꯪꯅ ꯄ꯭ꯂꯥꯁꯇꯤꯛ ꯁꯔꯖꯔꯤ 12ꯔꯛ ꯇꯧꯕꯅꯤ ꯍꯥꯏꯔꯤ꯫ ꯑꯗꯨꯕꯨ ꯀꯦ-ꯄꯣꯞ ꯁ꯭ꯇꯥꯔ ꯃꯥꯟꯕ ꯉꯝꯍꯧꯗ꯭ꯔꯦ꯫ ꯑꯦꯛꯇꯔ ꯑꯁꯦ ꯔꯤꯌꯦꯛꯁꯟ ꯑꯣꯏꯗꯨꯅ ꯁꯤꯕꯅ ꯍꯥꯟꯈ꯭ꯔꯦ꯫ ꯃꯥꯒꯤ ꯄꯥꯎ ꯑꯁꯦ ꯃꯌꯥꯝꯅ ꯌꯥꯝꯅ ꯅꯨꯡꯉꯥꯏꯇꯅ ꯅꯩꯅꯔꯤ꯫ ꯌꯨꯀ꯭ꯔꯦꯟ ꯄ꯭ꯔꯤꯄꯔꯦꯁꯟ ꯑꯃ ꯂꯧꯗꯨꯅ ꯃꯇꯝ ꯆꯥꯕ ꯉꯥꯏꯗꯨꯅ ꯂꯩꯔꯤꯕꯅꯤ꯫ ꯃꯄꯥꯟ ꯂꯩꯕꯥꯛꯇꯒꯤ ꯈꯨꯠꯁꯨ ꯈꯨꯠꯂꯥꯏꯁꯨ ꯉꯥꯏꯔꯤ꯫ ꯋꯦꯗꯔꯅꯒ ꯆꯦꯟꯖ ꯑꯣꯏꯔꯛꯄ, ꯏꯪꯕꯅ ꯈꯔ ꯈꯔ ꯐꯔꯛꯄ, ꯇꯥꯟꯖꯥ ꯇꯥꯡꯀꯛ ꯑꯁꯤꯕꯨ ꯐꯖꯅ ꯚꯥꯞ ꯇꯥꯕ ꯑꯃꯒ ꯂꯣꯏꯅꯅ ꯔꯁꯤꯌꯥꯅ ꯉꯔꯥꯡ ꯌꯨꯀ꯭ꯔꯦꯟꯒꯤ ꯁꯤꯇꯤ ꯀꯌꯥꯗ ꯑꯦꯌꯔ ꯔꯦꯏꯗ ꯑꯀꯟꯕ ꯑꯃ ꯄꯥꯡꯊꯣꯛꯈꯤ꯫ ꯃꯗꯨꯗ ꯃꯤꯑꯣꯏ 16 ꯁꯤꯈꯤ, ꯏꯟꯀ꯭ꯂꯨꯗꯤꯡ ꯑꯉꯥꯡ ꯑꯍꯨꯝ꯫ ꯄ꯭ꯔꯦꯁꯤꯗꯦꯟꯠ ꯖꯦꯂꯦꯟꯁꯀꯤ ꯅꯨꯡꯉꯥꯏꯇꯕꯒꯤ ꯑꯔꯣꯏꯕꯅꯤ꯫ ꯃꯤ ꯄꯨꯟꯅ ꯁꯤꯈꯤꯕꯁꯦ ꯎꯃꯟ ꯀꯧꯕ ꯃꯐꯝꯗ ꯂꯩꯕ ꯆꯥꯎꯔꯕ ꯕꯤꯜꯗꯤꯡ ꯑꯃꯗꯅꯤ꯫ ꯕꯤꯜꯗꯤꯡ ꯑꯁꯤ ꯌꯨꯀ꯭ꯔꯦꯟꯒꯤ ꯁ꯭ꯇꯦꯠ ꯏꯃꯔꯖꯦꯟꯁꯤ ꯁꯔꯚꯤꯁꯀꯤ ꯑꯣꯐꯤꯁꯅꯤ꯫ ꯔꯁꯤꯌꯥꯒꯤ ꯗꯤꯐꯦꯟꯁ ꯃꯤꯅꯤꯁꯇꯔ ꯁꯥꯔꯒꯦ ꯁꯣꯏꯒꯨꯅ ꯍꯥꯏ, ꯋꯦꯁꯁꯤꯡꯒꯤ ꯔꯤꯌꯦꯜ ꯄ꯭ꯂꯥꯟꯗꯤ ꯌꯨꯀ꯭ꯔꯦꯟ ꯑꯁꯦ ꯃꯈꯣꯏꯅ ꯃꯣꯅꯣꯄꯣꯂꯤ ꯑꯣꯏꯅ ꯃꯦꯟꯇꯦꯟ ꯑꯣꯏꯅ ꯊꯝꯂꯒ ꯄꯣꯔꯝ ꯌꯥꯠꯂꯒ ꯁꯤꯜꯂꯒ ꯔꯁꯤꯌꯥꯕꯨ ꯗꯤꯐꯤꯠ ꯇꯧꯒꯦ ꯈꯟꯕꯅꯤ꯫ ꯂꯥꯟ ꯑꯁꯤꯒꯤ ꯃꯑꯣꯡ ꯃꯇꯧ ꯑꯉꯛꯄꯅꯤ꯫ ꯌꯨꯀ꯭ꯔꯦꯟꯁꯨ ꯂꯦꯞꯄꯒꯤ ꯋꯥ ꯁꯨꯛꯂꯩ ꯂꯩꯇꯦ, ꯑꯗꯨꯒ ꯔꯁꯤꯌꯥꯁꯨ꯫ ꯈꯔꯅꯤ ꯃꯃꯥꯡꯗ ꯗ ꯀꯥꯁꯃꯤꯔ ꯐꯥꯏꯜ ꯍꯥꯏꯅ ꯊꯣꯔꯛꯈꯤꯕꯗꯣ, ꯐꯤꯂꯝ ꯑꯗꯣ ꯌꯥꯝꯅ ꯅꯩꯅꯈꯤꯕꯅꯤ꯫ ꯆꯨꯝꯃꯤ ꯆꯨꯝꯗꯦ, ꯂꯥꯜꯂꯤ ꯂꯥꯟꯗꯦ, ꯐꯤꯂꯝ ꯕꯦꯟ ꯇꯧ, ꯈꯔꯅ ꯍꯥꯏ ꯇꯧꯒꯅꯨ, ꯑꯗꯨꯕꯨ ꯍꯟꯗꯛ ꯃꯗꯨꯒꯤ ꯋꯥꯔꯤ ꯂꯩꯇ꯭ꯔꯤ꯫ ꯍꯟꯗꯛ ꯑꯃꯨꯛ ꯐꯤꯂꯝ ꯑꯃꯒ ꯊꯣꯔꯛꯀꯗꯧꯔꯤ, ꯗ ꯀꯦꯔꯂꯥ ꯁ꯭ꯇꯣꯔꯤ꯫ ꯃꯁꯤꯁꯨ ꯑꯆꯧꯕ ꯀꯟꯇ꯭ꯔꯣꯚꯔꯁꯤꯒꯤ ꯐꯤꯂꯝ ꯑꯃ ꯑꯣꯏꯕꯒꯤ ꯋꯥꯅꯤ꯫ ꯐꯤꯂꯝ ꯑꯁꯤꯒꯤ ꯃꯦꯟ ꯋꯥꯔꯤ ꯈꯪꯗ꯭ꯔꯤ, ꯑꯗꯨꯕꯨ ꯀꯦꯔꯂꯥꯒꯤ ꯅꯨꯄꯤꯁꯤꯡꯒ ꯃꯔꯤ ꯂꯩꯅꯕ ꯋꯥꯔꯤꯅꯤ ꯍꯥꯏꯔꯤ꯫ ꯌꯦꯡꯁꯤ ꯀꯔꯤ ꯑꯣꯏꯔꯛꯄ꯫ ꯑꯃꯔꯣꯝꯗꯅ ꯗꯤꯜꯂꯤꯗ ꯏꯟꯗꯤꯌꯥꯒꯤ ꯃꯃꯤꯡ ꯂꯩꯔꯕ ꯔꯦꯁꯂꯔꯁꯤꯡꯅ ꯄ꯭ꯔꯣꯇꯦꯁ ꯑꯃ ꯌꯥꯝ ꯀꯟꯅ ꯆꯠꯊꯔꯤ꯫ ꯐꯤꯖꯤꯀꯦꯂꯤ ꯅꯨꯄꯤ ꯑꯃꯕꯨ ꯑꯦꯁꯣꯜꯠ ꯇꯧꯔꯝꯃꯤ ꯍꯥꯏꯕꯒꯤꯗꯃꯛꯅꯤ꯫ MLA bridge Bhushan ꯀꯧꯕ ꯑꯃꯒꯤ ꯃꯊꯛꯇ ꯋꯥꯁꯦ ꯌꯥꯝꯈ꯭ꯔꯦ, ꯑꯗꯨꯕꯨ ꯃꯥꯕꯨ ꯑꯦꯔꯦꯁ ꯇꯧꯗ꯭ꯔꯤ ꯐꯥꯎꯕꯗ ꯙꯔꯅꯥ ꯇꯣꯛꯂꯣꯏ ꯍꯥꯏꯔꯤ꯫ ꯃꯁꯤꯒꯤ ꯃꯇꯥꯡꯗ ꯈꯪꯅꯤꯡꯂꯕꯗꯤ ꯒꯨꯒꯜꯗ ꯑꯗꯨꯝ ꯌꯦꯡꯕꯤꯔꯣ꯫ So, thanks for watching.